ꯏꯁꯣꯔ, ꯑꯩꯈꯣꯏ ꯁꯨꯃꯥꯏꯅ ꯁꯨꯝ ꯇꯞꯅ ꯆꯦꯟꯗꯨꯅ ꯂꯩꯔꯗꯤ ꯇꯣꯅꯥꯎ ꯐꯥꯕ ꯐꯪꯂꯔꯣꯏ꯫ ꯑꯩ ꯑꯣꯏꯅ ꯍꯦꯛꯇ ꯆꯦꯟꯈꯠꯂꯒꯦꯗ꯫ ꯍꯩ ꯇꯣꯅꯥꯎ, ꯅꯪ ꯑꯩꯒꯤ ꯍꯤꯔꯥ ꯗꯥꯏꯃꯟꯗꯨ ꯄꯤꯒꯦ ꯍꯥꯏꯕ꯭ꯔꯥ, ꯄꯤꯔꯣꯏ ꯍꯥꯏꯕ꯭ꯔꯥ? ꯍꯥ? ꯄꯤꯗ꯭ꯔꯗꯤ ꯅꯪ ꯂꯧꯈꯔꯤ ꯆꯔꯝ ꯃꯦꯠꯂꯒ ꯍꯥꯠꯂꯗꯣꯏꯅꯤ ꯅꯪ꯫ ꯏꯇꯩꯃ ꯊꯔꯣ, ꯅꯪ ꯑꯩ ꯍꯥꯠꯂꯒꯦ ꯍꯥꯏꯔꯣ, ꯍꯥ? ꯑꯌꯥ! ꯑꯌꯥ! ꯊꯔꯣ, ꯍꯤꯔꯥ ꯗꯥꯏꯃꯟꯗꯨ ꯃꯨꯜꯂꯨ ꯍꯥꯏꯔꯒ ꯀꯔꯤꯅꯣ ꯅꯪꯅ ꯇꯧꯔꯤꯗꯨꯕꯣ, ꯍꯥ? ꯃꯨꯜꯂꯨ ꯍꯥꯏꯕꯅꯦ! ꯃꯃꯥꯏꯗꯨꯗ ꯀꯤꯟ ꯊꯤꯟꯖꯜꯂꯨ ꯍꯥꯏꯕꯅꯤ, ꯏꯆꯦ ꯊꯔꯣ꯫ ꯑꯣ, ꯏꯃꯥ! ꯑꯩ ꯁꯤꯔꯦ! ꯑꯩ ꯁꯤꯔꯦ! ꯅꯨꯄꯤ ꯃꯌꯥꯝꯅ ꯍꯥꯠꯇꯣꯔꯦ! ꯀꯅꯥ ꯀꯅꯥ ꯂꯩꯒꯦ? ꯑꯩꯕꯨ ꯑꯝꯇ ꯀꯟꯕꯤꯌꯣ! ꯑꯌꯥ! ꯑꯌꯥ! ꯃꯗꯨꯒꯤ ꯇꯣꯅꯥꯎ ꯍꯥꯏꯗꯨ ꯐꯨꯗꯠꯂꯨꯅꯦ꯫ ꯍꯩ ꯇꯣꯅꯥꯎ, ꯅꯪ ꯍꯤꯔꯥ ꯗꯥꯏꯃꯟꯗꯨ ꯑꯩꯈꯣꯏꯗ ꯄꯤꯒꯦ ꯍꯥꯏꯕ꯭ꯔꯥ, ꯄꯤꯔꯣꯏ ꯍꯥꯏꯕ꯭ꯔꯥ? ꯍꯥ? ꯅꯪꯅ ꯄꯤꯗ꯭ꯔꯗꯤ ꯅꯃꯥꯏꯗꯨꯗ ꯀꯤꯟꯅ ꯊꯤꯟꯕ ꯇꯥꯔꯦ꯫ ꯊꯤꯟꯖꯜꯂꯨ, ꯃꯃꯥꯏꯗꯨꯗ ꯀꯤꯟ ꯊꯤꯟꯖꯜꯂꯨ꯫ ꯑꯌꯥ! ꯑꯩ ꯄꯤꯔꯒꯦ, ꯄꯤꯔꯒꯦ, ꯄꯤꯔꯒꯦ꯫ ꯅꯣꯏꯒꯤ ꯍꯤꯔꯥ ꯗꯥꯏꯃꯟꯗꯣ ꯑꯩ ꯄꯤꯔꯒꯦ꯫ ꯑꯌꯥ! ꯁꯤꯗꯤ ꯑꯩꯒꯤꯅꯦ ꯍꯥꯏꯕ꯫ ꯍꯩꯃꯥ, ꯍꯩꯃꯥ꯫ ꯏꯆꯦ ꯕꯥꯁꯣꯟ, ꯃꯗꯨ ꯅꯪ ꯅꯇꯣꯝꯇꯒꯤ ꯑꯣꯏꯕ ꯌꯥꯔꯣꯏꯅꯦꯍꯦ꯫ ꯉꯥꯏꯈꯣ, ꯉꯥꯏꯈꯣ ꯍꯥꯏꯕ꯫ ꯍꯩ, ꯏꯆꯦ ꯕꯥꯁꯣꯟ, ꯅꯪ ꯑꯩꯒ ꯁꯥꯎꯅꯔꯒꯅꯤꯀꯣ꯫ ꯍꯩ, ꯉꯥꯏꯈꯣꯅꯦ, ꯃꯗꯨ ꯑꯩꯉꯣꯟꯗ ꯄꯤꯔꯝꯃꯨꯅꯦ꯫ ꯍꯦꯟꯇꯥꯛ ꯃꯥꯏꯕ, ꯍꯟꯇꯣꯛꯎꯍꯦ꯫ ꯏꯌꯥ! ꯑꯌꯣ! ꯑꯌꯣ! ꯍꯟꯇꯣꯛꯎꯍꯦ, ꯀꯩ ꯀꯥꯟꯅꯗꯕꯗ꯫ ꯑꯣ ꯏꯃꯥ, ꯑꯩ ꯁꯤꯔꯦ! ꯑꯩ ꯁꯤꯔꯦ! ꯑꯦ, ꯃꯈꯣꯏꯅ ꯇꯥꯟꯅꯔꯤꯕ ꯍꯤꯔꯥ ꯗꯥꯏꯃꯟꯗꯨꯗꯤ ꯃꯥꯅ ꯄꯥꯏꯔꯒ ꯂꯩꯔꯦꯗꯅ꯫ ꯍꯤꯔꯥ ꯗꯥꯏꯃꯟꯗꯣ ꯁꯤꯗ ꯂꯩꯔꯦꯗꯅ, ꯑꯗꯨꯗꯤ ꯃꯈꯣꯏꯅ ꯄꯥꯏꯔꯤꯗꯨꯅ ꯀꯔꯤ ꯑꯣꯏꯔꯤꯖꯥꯠꯅꯣ? ꯏꯆꯦ ꯄꯁꯣꯟ, ꯅꯪ ꯅꯇꯣꯝꯇꯒꯤ ꯑꯣꯏꯕ ꯌꯥꯔꯣꯏꯌꯦ꯫ ꯉꯥꯏꯈꯣ ꯍꯥꯏꯕꯅꯦ, ꯉꯥꯏꯈꯣ꯫ ꯍꯥꯏ, ꯏꯆꯦ ꯄꯁꯣꯟ ꯍꯥꯏꯕꯤ ꯑꯐꯥꯎꯕꯤ, ꯍꯤꯔꯥ ꯗꯥꯏꯃꯟꯗꯣ ꯅꯪ ꯅꯇꯣꯝꯗꯒꯤ ꯅꯠꯇꯦꯅꯦꯍꯦ꯫ ꯍꯨꯔꯥꯟꯕꯤ, ꯑꯐꯥꯎꯕꯤ, ꯅꯪ ꯈꯪꯅꯤꯕ ꯅꯪ꯫ ꯏꯌꯥ! ꯍꯥꯏ, ꯍꯨꯔꯥꯟꯕꯤ, ꯃꯗꯨ ꯅꯪ ꯅꯊꯟꯇꯒꯤ ꯑꯣꯏꯕ ꯌꯥꯔꯣꯏꯅꯦ꯫ ꯑꯐꯥꯎꯕꯤ! ꯅꯪ, ꯐꯨꯖꯤꯜꯂꯨ, ꯏꯆꯦ ꯊꯔꯣ, ꯃꯗꯨꯒꯤ ꯅꯨꯄꯤꯗꯣ ꯐꯨꯖꯤꯜꯂꯨ꯫ ꯀꯔꯤ? ꯅꯪ ꯍꯧꯖꯤꯛ ꯍꯥꯏꯔꯤꯗꯣ ꯀꯔꯤ ꯍꯥꯏꯕ? ꯑꯩꯉꯣꯟꯗ ꯐꯨꯖꯤꯜꯂꯨ ꯀꯥꯏꯅ? ꯍꯥꯏꯆꯥꯎꯕꯤ, ꯅꯪ ꯂꯩꯔꯝꯃꯨ, ꯅꯁꯝꯗꯣ ꯐꯣꯏꯒꯦ ꯅꯪ꯫ ꯍꯥꯏ, ꯏꯆꯦ ꯄꯁꯣꯟ, ꯑꯩꯅ ꯍꯤꯔꯥ ꯗꯥꯏꯃꯟꯗꯨ ꯄꯤꯌꯨ ꯍꯥꯏꯔꯒ ꯅꯪ ꯄꯤꯔꯣꯏ, ꯁꯨꯛꯄꯤ ꯄꯤꯔꯣꯏ꯫ ꯑꯗꯨ ꯑꯣꯏꯗꯤ ꯅꯪ ꯃꯁꯤ, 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 ꯅꯪꯗ ꯍꯥꯠꯂꯒꯦ ꯅꯪ, ꯃꯁꯤ, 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 ꯅꯪ ꯈꯪꯕ꯭ꯔꯥ? ꯅꯪ, ꯑꯌꯣ, ꯅꯪ, ꯅꯪ, ꯅꯪ꯫ ꯃꯧ ꯃꯁꯦꯟ ꯐꯨꯗꯠꯅꯔꯤ ꯃꯥꯜꯂꯦꯅꯦ ꯇꯧꯔꯤꯁꯦ꯫ ꯁꯤꯗꯤ ꯁꯥꯊꯤꯅ ꯅꯨꯡꯉꯥꯏꯗꯧꯔꯤꯍꯦ꯫ ꯁ꯭ꯋꯥꯏꯁꯤꯗ ꯐꯝꯃ ꯉꯥꯏꯍꯥꯛꯇꯪ ꯀꯨꯝꯍꯩꯕꯨ ꯌꯦꯡꯈꯤꯒꯦ꯫ ꯑꯗꯨ ꯑꯣꯏꯗꯤ ꯅꯪ ꯈꯪꯕ꯭ꯔꯥ? ꯅꯪ ꯐꯨꯗꯠꯅꯧ, ꯐꯨꯗꯠꯅꯧ, ꯅꯁꯝꯒꯗꯣ ꯐꯣꯏꯗꯠꯅꯔꯣꯍꯦ꯫ ꯇꯣꯅꯥꯎ, ꯉꯁꯤꯗꯤ ꯄꯨꯡꯂꯣꯏ ꯂꯣꯏꯔꯦ, ꯄꯨꯡꯂꯣꯏ ꯂꯣꯏꯔꯦ꯫ ꯑꯩꯅ ꯂꯣꯟꯅ ꯆꯦꯛꯁꯤꯟꯅ ꯊꯝꯖꯕ ꯍꯤꯔꯥ ꯗꯥꯏꯃꯟꯗꯣ ꯑꯩꯈꯣꯏ ꯂꯩꯀꯥꯏꯒꯤ ꯃꯧ ꯑꯐꯥꯎꯕꯤꯁꯤꯡꯗꯨꯅ ꯃꯨꯜꯂꯒ ꯄꯨꯕꯤꯈ꯭ꯔꯦ꯫ ꯐꯠꯇꯦꯗꯀꯣ ꯅꯣꯏ꯫ ꯍꯧꯖꯤꯛꯇꯤ ꯇꯣꯅꯥꯎ ꯑꯩꯅ ꯁꯥꯒꯠꯆꯔꯝꯕ ꯃꯪꯂꯥꯟꯁꯤꯡꯗꯣ ꯂꯣꯏꯅ ꯀꯥꯏꯔꯦ꯫ ꯇꯣꯅꯥꯎ! ꯍꯤꯔꯥ ꯗꯥꯏꯃꯟꯗꯨꯗꯤ ꯀꯗꯥꯏꯗ ꯊꯝꯈ꯭ꯔꯦ ꯍꯥ? ꯅꯪ ꯐꯖꯅ ꯆꯦꯛꯁꯤꯟꯅ ꯊꯝꯕ ꯅꯠꯇ꯭ꯔꯣ ꯍꯥ? ꯍꯧꯖꯤꯛꯇꯤ ꯐꯖꯔꯦꯗꯅ꯫ ꯅꯪꯅ ꯃꯤ ꯈꯨꯗꯤꯡꯒꯤꯅꯦ, "ꯑꯣ, ꯍꯤꯔꯥ ꯗꯥꯏꯃꯟꯗꯣ ꯇꯣꯅꯥꯎꯅ ꯄꯥꯏꯕꯅꯤ, ꯇꯣꯅꯥꯎꯅ ꯄꯥꯏꯕꯅꯤ" ꯍꯥꯏꯔꯨꯕꯗꯒꯤ ꯍꯧꯖꯤꯛꯇꯤ ꯅꯨꯄꯤ ꯃꯌꯥꯝ ꯆꯪꯗꯅ ꯑꯩꯒꯤ ꯁꯝꯁꯦ ꯐꯣꯏꯔꯒ ꯍꯤꯔꯥ ꯗꯥꯏꯃꯟꯗꯣ ꯑꯩꯉꯣꯟꯗꯒꯤ ꯃꯨꯟꯈ꯭ꯔꯦꯗꯅ꯫ ꯍꯧꯖꯤꯛꯇꯤ ꯐꯖꯔꯦ꯫ ꯍꯥ? ꯀꯔꯤ ꯍꯥꯏꯕ? ꯍꯤꯔꯥ ꯗꯥꯏꯃꯟꯗꯣ ꯅꯨꯄꯤ ꯃꯌꯥꯝꯅ ꯃꯨꯜꯂꯒ ꯄꯨꯈ꯭ꯔꯦ ꯍꯥꯏꯕ? ꯑꯗꯨꯗꯤ ꯂꯥꯛꯑꯣ ꯇꯣꯅꯥꯎ, ꯃꯣꯏꯗ ꯑꯃꯨꯛ ꯇꯥꯟꯅꯔꯨꯁꯦ ꯍꯥꯏꯕ꯫ ꯇꯥꯅꯤꯡꯗꯦꯍꯦ ꯇꯥ ꯈꯣꯏꯗꯨꯝ꯫ ꯃꯣꯏ ꯇꯥꯟꯅꯔꯨꯔꯒ ꯀꯩꯗꯧꯅꯗꯣꯏꯅꯣ ꯍꯥ? ꯅꯨꯄꯤꯅꯦꯅ ꯑꯐꯥꯎꯕꯤ ꯉꯥꯛꯇꯅꯤ꯫ ꯃꯣꯏꯒ ꯈꯟꯅꯕ ꯑꯩ ꯉꯝꯖꯔꯔꯣꯏ꯫ ꯅꯨꯄꯤ ꯍꯤꯡꯆꯥꯕꯤ ꯉꯥꯛꯇꯅꯤ꯫ ꯇꯨ, ꯇꯨ, ꯇꯣꯅꯥꯎꯒ ꯈꯣꯏꯗꯨꯝꯒ ꯑꯁꯤꯗ ꯂꯩꯔꯦ, ꯇꯨ꯫ ꯑꯦ, ꯇꯣꯅꯥꯎ, ꯍꯤꯔꯥ ꯗꯥꯏꯃꯟꯗꯨ ꯅꯪꯅ ꯄꯥꯏ ꯍꯥꯏ꯫ ꯅꯪ ꯃꯗꯨ ꯍꯧꯖꯤꯛꯃꯛ ꯄꯨꯊꯣꯔꯛꯎ꯫ ꯅꯠꯇ꯭ꯔꯗꯤ ꯅꯪ ꯆꯩ ꯁꯣꯏꯗꯅ ꯆꯥꯕ ꯇꯥꯔꯦ ꯍꯦ ꯏꯕꯣ꯫ ꯍꯦ, ꯌꯥꯍꯣꯕ ꯍꯥꯏꯕꯨ ꯎꯇꯨꯕꯤ ꯃꯥꯟꯕ! ꯅꯣꯏ ꯅꯥꯄꯥꯒꯤ ꯍꯤꯔꯥ ꯗꯥꯏꯃꯟꯂ ꯍꯥ? ꯅꯌꯥꯗ ꯁꯣꯔ ꯏꯆꯠ ꯆꯠꯄ, ꯋꯥ ꯉꯥꯡꯕꯁꯨ ꯍꯩꯇꯕ ꯅꯪꯅ ꯍꯤꯔꯥ ꯗꯥꯏꯃꯟ ꯀꯥꯏꯅ꯫ ꯅꯪ ꯉꯁꯤꯗꯤꯅꯦ, ꯍꯧꯔꯛꯀꯅꯨ ꯍꯦ ꯏꯕꯣ꯫ ꯑꯩ ꯌꯥꯝ ꯁꯥꯎꯔꯤꯀꯣ꯫ ꯅꯪꯉꯣꯟꯗ ꯂꯣꯏꯅ ꯑꯣꯟꯁꯤꯜꯂꯛꯇꯅꯅꯦ꯫ ꯅꯪ ꯃꯊꯣꯡ ꯀꯌꯥ ꯆꯥꯔꯣꯏ ꯍꯦ ꯏꯕꯣ꯫ ꯍꯤꯔꯥ ꯗꯥꯏꯃꯟꯗꯨ ꯅꯪꯒꯤ ꯅꯇꯣꯝꯇ ꯑꯣꯏꯕ ꯌꯥꯔꯣꯏꯅꯦ꯫ ꯑꯩꯈꯣꯏꯒꯤꯁꯨ ꯁꯔꯨꯛ ꯌꯥꯎꯔꯤꯅꯤꯅꯦ꯫ ꯍꯩ, ꯄꯤꯛꯇ꯭ꯔꯨ ꯍꯥꯏꯕ ꯍꯩꯖꯤꯡ ꯃꯔꯨ ꯃꯥꯟꯕ! ꯂꯩꯀꯥꯏꯒꯤ ꯅꯨꯄꯤ ꯃꯌꯥꯝꯅꯅꯦ, ꯇꯣꯅꯥꯎꯗꯒꯤ ꯍꯤꯔꯥ ꯗꯥꯏꯃꯟꯗꯨ ꯃꯨꯜꯂꯒ ꯄꯨꯈ꯭ꯔꯕꯅꯤꯅꯦ꯫ ꯅꯣꯏꯅ ꯄꯥꯝꯃꯒ ꯃꯣꯏꯗꯒꯤ ꯑꯣꯏꯅ ꯂꯧꯔꯨꯆꯣ ꯆꯠꯂꯨ꯫ ꯍꯩ, ꯈꯣꯏꯗꯨꯝ ꯍꯥꯏꯕ ꯑꯂꯨ ꯑꯈꯣꯛꯄ ꯃꯥꯟꯕ! ꯇꯣꯅꯥꯎꯒ ꯅꯣꯏ ꯑꯅꯤꯅ ꯍꯤꯔꯥ ꯗꯥꯏꯃꯟ ꯄꯥꯏ ꯍꯥꯏꯕꯁꯦ ꯑꯩ ꯂꯣꯏꯅ ꯈꯪꯉꯤꯅꯦ꯫ ꯑꯩꯅ ꯍꯥꯏꯔꯤꯉꯩꯗꯅꯦ ꯁꯠ ꯁꯠ ꯄꯤꯖꯧ꯫ ꯌꯥꯗ꯭ꯔꯗꯤꯕ ꯅꯣꯏ ꯑꯅꯤ ꯆꯩ ꯁꯣꯏꯗꯅ ꯆꯥꯔꯅꯤ꯫ ꯇꯥ ꯈꯣꯏꯗꯨꯝ, ꯃꯣꯏ ꯑꯅꯤꯁꯦ ꯍꯥꯟꯅ ꯌꯩꯔꯁꯤ꯫ ꯅꯪ ꯀꯅꯥꯒ ꯂꯝꯕꯥ ꯄꯥꯅꯒꯦ ꯍꯥꯏꯔꯤꯅꯣ? ꯑꯩ ꯄꯤꯛꯇ꯭ꯔꯨꯒ ꯑꯣꯏꯅ ꯄꯥꯅꯔꯒꯦ꯫ ꯃꯥꯗꯤ ꯄꯤꯛꯄꯅꯤꯅ ꯑꯩꯅ ꯐꯨꯕ ꯉꯝꯅꯤ꯫ ꯏꯌꯥ, ꯑꯩ ꯄꯤꯛꯄꯅꯤꯅ ꯐꯨꯕ ꯉꯝꯅꯤ ꯀꯥꯏꯅ꯫ ꯂꯥꯎ, ꯂꯥꯎ, ꯑꯩꯒ ꯐꯨꯅꯁꯤ ꯂꯥꯎꯅꯦ꯫ ꯍꯦ, ꯇꯣꯅꯥꯎ, ꯅꯔꯤꯟ ꯂꯩꯔꯗꯤ ꯂꯥꯎꯅꯦ, ꯐꯨꯖꯟꯅꯁꯤ ꯂꯥꯎ꯫ ꯏꯌꯥ! ꯈꯪꯕ ꯅꯪ, ꯍꯥ? ꯈꯪꯕ ꯅꯪ, ꯀꯥꯎꯁꯟꯈꯤꯕꯁꯦ꯫ ꯊꯤꯟꯖꯤꯜꯂ ꯂꯣꯏꯔꯦ꯫ ꯑꯌꯣ! ꯑꯩ ꯃꯤꯠꯇ ꯊꯤꯜꯂꯛꯀꯅꯨꯅꯦꯍꯦ, ꯃꯤꯠꯇ ꯊꯤꯜꯂꯛꯀꯅꯨ, ꯅꯥꯏꯅꯦ꯫ ꯏꯌꯥ! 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 ꯄꯤꯛꯇ꯭ꯔꯨ, ꯑꯗꯨꯃꯥꯏꯅ ꯀꯟꯅ ꯀꯟꯅ ꯊꯤꯟꯒꯅꯨ ꯍꯥꯏꯕ꯫ ꯑꯌꯣ! ꯑꯌꯣ, ꯑꯌꯣ, ꯌꯥꯔꯦ, ꯇꯣꯅꯥꯎ, ꯇꯣꯛꯑꯣ꯫ ꯑꯌꯣ, ꯑꯌꯣ, ꯌꯥꯔꯦ, ꯇꯣꯛꯑꯣ꯫ ꯑꯁ, ꯍꯦꯟꯃꯜꯂꯦꯃꯤ, ꯅꯥꯔꯦꯕ꯫ ꯃꯤ ꯎꯁꯤꯠꯇꯕ ꯍꯧꯒꯗ꯭ꯔꯥ? ꯑꯩꯉꯣꯟꯗ ꯍꯧꯒꯗ꯭ꯔꯥ? ꯄꯤꯛꯇ꯭ꯔꯨ, ꯂꯥꯛꯑꯣꯍꯦ꯫ ꯏꯁ, ꯌꯥꯗꯦꯍꯦ꯫ ꯏꯁ, ꯃꯤ ꯈꯠꯅꯕ ꯅꯨꯡꯉꯥꯏꯔꯛꯂꯀꯥꯟꯁꯤꯗ꯫ ꯑꯌꯣ, ꯅꯥꯏꯌꯦ꯫ ꯑꯣ, ꯁꯤꯌꯦ, ꯁꯤꯌꯦ꯫ ꯇꯥ ꯈꯣꯏꯗꯣ, ꯇꯥꯅꯤꯡꯗꯦꯍꯦ꯫ ꯍꯩ, ꯄꯤꯛꯇ꯭ꯔꯨ, ꯆꯦꯜꯂꯨꯅꯦ, ꯆꯦꯟꯈꯠꯂꯨꯅꯦ꯫ ꯍꯩ, ꯀꯣꯛꯄꯤꯛ, ꯑꯩꯅ ꯉꯁꯤꯗꯤ ꯈꯣꯏꯗꯨꯝꯗꯣ ꯐꯖꯅ ꯐꯨꯔꯝꯃꯕꯅꯤꯍꯦ꯫ ꯌꯥꯔꯦ, ꯇꯣꯛꯑꯣ꯫ ꯑꯩꯉꯣꯟꯗ ꯍꯧꯕꯤꯔꯛꯂꯅꯨ꯫ ꯅꯣꯏꯒꯤ ꯃꯔꯛꯇ ꯑꯩ ꯌꯥꯎꯖꯔꯔꯣꯏ꯫ ꯅꯣꯏꯒꯤ ꯍꯤꯔꯥ ꯗꯥꯏꯃꯟꯀꯗꯣ ꯍꯥꯏꯕꯤꯔꯛꯂꯅꯨ꯫ ꯍꯤꯔꯥ ꯗꯥꯏꯃꯟꯗꯨꯗꯤ ꯇꯣꯅꯥꯎꯒꯤ ꯑꯣꯏꯈ꯭ꯔꯕꯗꯤ ꯀꯥꯟꯅꯔꯔꯣꯏ꯫ ꯑꯩꯁꯨ ꯔꯝꯕꯧ ꯑꯣꯏꯕ ꯇꯣꯛꯂꯅꯤ, ꯀꯥꯟꯅꯗꯦ꯫ ꯍꯣꯏꯗ, ꯇꯣꯛꯂꯁꯤꯗ, ꯀꯥꯟꯅꯄꯣꯠ ꯅꯠꯇꯦꯗ꯫ ꯍꯤꯔꯥ ꯗꯥꯏꯃꯟ ꯀꯥꯏꯅ ꯋꯥꯊꯤ ꯋꯥꯔꯦꯝ꯫ ꯑꯗꯨꯏ ꯁꯔꯨꯛꯄꯨꯗꯤ ꯈꯣꯡꯕꯥꯟꯗ ꯀꯨꯝꯃꯒ ꯉꯥꯄ꯭ꯔꯨꯝ ꯑꯣꯏꯅ ꯐꯥꯎꯔꯁꯤ ꯂꯥꯛꯑꯣ꯫ ꯃꯁꯤ, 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 ꯅꯪꯗ ꯍꯥꯠꯂꯒꯦ, ꯅꯪ, ꯃꯁꯤ, ꯃꯁꯤ, ꯅꯪ, ꯈꯪꯕ꯭ꯔꯥ? ꯅꯪ, ꯑꯌꯣ, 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 ꯅꯪ, ꯑꯌꯣ, ꯅꯪ, ꯁꯤꯗꯤ ꯌꯦꯡꯕ ꯐꯅꯕꯨ ꯅꯨꯡꯉꯥꯏꯔꯤꯅꯦ꯫ ꯃꯧ ꯐꯥꯏꯇꯤꯡꯅꯤꯅꯦ꯫ ꯌꯦꯟ ꯀꯥꯎꯅꯕ ꯌꯦꯡꯕꯕꯨꯗꯤ ꯁꯤꯅ ꯍꯦꯟꯅ ꯅꯨꯡꯉꯥꯏꯅꯦ꯫ ꯇꯣꯅꯥꯎ, ꯅꯪꯁꯨ ꯀꯨꯝꯍꯩ ꯌꯦꯡꯒꯦ ꯍꯥꯏꯔꯣ? ꯐꯝꯃꯨ, ꯐꯝꯃꯨ꯫ ꯈꯪꯕ꯭ꯔꯥ? ꯅꯪ, ꯑꯌꯣ, ꯑꯌꯣ, ꯅꯪ, ꯑꯌꯣ, ꯅꯪ꯫ ꯀꯔꯤ ꯑꯣꯏꯔꯦꯅꯦ? ꯃꯧ ꯃꯌꯥꯝ ꯀꯔꯤꯒꯤ ꯐꯥꯏꯇꯤꯡ ꯇꯧꯔꯦ ꯍꯥꯏꯕ? ꯑꯁꯤꯗꯤꯕꯀꯣ, ꯑꯩꯈꯣꯏꯒꯤ ꯕꯤꯍꯥꯔꯗꯁꯨ ꯌꯥꯝꯅ ꯇꯧꯋꯦ ꯍꯥꯏꯕ꯫ ꯃꯁꯤ, ꯅꯪ, ꯈꯪꯕ꯭ꯔꯥ? ꯅꯪ, ꯑꯌꯣ꯫ ꯇꯁ, ꯈꯪꯕ꯭ꯔꯥ? ꯍꯧꯖꯤꯛꯇꯤ ꯑꯩꯒꯤ ꯑꯣꯏꯔꯦꯗꯅ ꯁꯦ꯫ ꯍꯩꯃꯥ, ꯍꯩ ꯊꯔꯣ, ꯃꯗꯨ ꯑꯩꯒꯤꯅꯤꯅꯦ, ꯄꯤꯔꯛꯎ ꯍꯥꯏꯔꯒ ꯅꯪ ꯃꯁꯤ, ꯈꯪꯕ꯭ꯔꯥ? ꯅꯪ, ꯑꯗꯨꯒꯤ ꯑꯣꯏꯔꯦ ꯂꯣꯏꯅ ꯐꯨꯅꯔꯤꯁꯦ꯫ ꯑꯗꯨꯗꯤ ꯑꯉꯥꯡꯒꯤ ꯈꯨꯗꯣꯞꯇ ꯍꯥꯞꯄ ꯅꯨꯡꯅꯤꯅꯦ, ꯚꯥꯕꯤ꯫ ꯍꯥ? ꯍꯧꯖꯤꯛꯀꯤꯗꯣ ꯀꯔꯤ ꯍꯥꯏꯕ, ꯔꯥꯖꯨ ꯚꯩꯌꯥ? ꯁꯤꯕꯨ ꯍꯤꯔꯥ ꯗꯥꯏꯃꯟ ꯅꯠꯇꯦ ꯍꯥꯏꯕ? ꯍꯤꯔꯥ ꯗꯥꯏꯃꯟ ꯀꯗꯥꯏꯗ ꯑꯣꯏꯔꯦ, ꯚꯥꯕꯤ? ꯑꯗꯨꯗꯤ ꯂꯨꯄꯥ 2 ꯄꯤꯕ ꯑꯉꯥꯡꯒꯤ ꯈꯨꯗꯣꯞꯇ ꯌꯥꯎꯕ ꯅꯨꯡꯅꯤꯅꯦ, ꯚꯥꯕꯤ꯫ ꯇꯨ, ꯇꯨ, ꯑꯁꯤꯗ ꯌꯥꯝꯅ ꯂꯩꯔꯦ, ꯇꯨ꯫ ꯅꯣꯏꯗꯤ ꯑꯉꯥꯡ ꯂꯣꯏꯅ ꯑꯣꯏꯔꯦꯕ꯫ ꯑꯁꯤ ꯄ꯭ꯂꯥꯁꯇꯤꯛꯀꯤ ꯁꯥꯟꯅꯄꯣꯠꯁꯦ ꯍꯤꯔꯥ ꯗꯥꯏꯃꯟꯅꯤ ꯍꯥꯏꯔꯦꯕ꯫ ꯑꯗꯨꯗꯤ ꯑꯩꯗꯤ ꯂꯨꯄꯥ 3 ꯐꯥꯎ ꯇꯣꯡꯍꯧꯔꯦꯍꯦ꯫ ꯌꯥꯔꯦ ꯀꯩꯅꯣ꯫ ꯅꯣꯏꯒꯤ ꯍꯤꯔꯥ ꯗꯥꯏꯃꯟꯁꯤꯗꯤ ꯂꯨꯄꯥ ꯀ꯭ꯔꯣꯔ 2 ꯄꯤꯕ ꯑꯣꯏꯔꯝꯃꯦꯍꯦ꯫ ꯏꯆꯦ ꯄꯁꯣꯟ, ꯃꯁꯤ ꯄꯨꯝꯅꯃꯛ ꯇꯣꯅꯥꯎꯅ ꯇꯧꯔꯤ ꯑꯣꯏꯔꯝꯅꯤ꯫ ꯑꯁꯦꯡꯕ ꯍꯤꯔꯥ ꯗꯥꯏꯃꯟꯗꯣ ꯃꯥꯅ ꯁꯣꯏꯗꯅ ꯄꯥꯏꯔꯝꯅꯤ꯫ ꯍꯩ, ꯑꯩꯅ ꯄꯥꯏꯕ ꯍꯤꯔꯥ ꯗꯥꯏꯃꯟꯗꯨꯗꯤ ꯑꯗꯨꯅꯤꯅꯦ꯫ ꯑꯩꯅ ꯂꯣꯠꯁꯤꯜꯂꯝꯅꯤ ꯀꯥꯏꯅ꯫ ꯍꯩ, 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 ꯑꯩ ꯂꯣꯠꯇꯦꯅꯦ ꯅꯣꯏꯕꯣ꯫ ꯑꯣꯏꯔꯝꯅꯤ, ꯑꯣꯏꯔꯝꯅꯤ꯫ ꯃꯥꯅ ꯁꯣꯏꯗꯅ ꯍꯨꯔꯥꯜꯂꯝꯃꯅꯤ꯫ ꯃꯁꯤ ꯐꯨꯁꯤ, ꯃꯁꯤ꯫ ꯍꯦ ꯇꯣꯅꯥꯎ, ꯅꯪ ꯉꯥꯏꯈꯣ, ꯅꯪ ꯉꯥꯏꯈꯣ꯫ ꯍꯁ, ꯁꯤꯗꯤ ꯕꯦꯔꯥꯅꯤꯕꯨ꯫ ꯇꯥꯃꯅꯤ, ꯅꯪ ꯑꯩꯒꯤ ꯂꯨꯄꯥ 5ꯗꯣ ꯍꯟꯗꯣꯔꯛꯎ꯫ ꯑꯩꯗꯤ ꯌꯥꯔꯣꯏ ꯍꯥꯏꯁꯤꯅꯤ꯫ ꯅꯪꯅ ꯄꯥꯝꯃ ꯑꯩꯈꯣꯏ ꯌꯨꯝꯒꯤ ꯌꯦꯅꯈꯥꯗꯒꯤ ꯂꯧꯔꯨꯔꯣ꯫ ꯅꯪꯒꯤ ꯂꯨꯄꯥ 5ꯗꯨꯗꯤ ꯑꯩꯅ ꯌꯨꯡ ꯑꯣꯏꯅ ꯍꯥꯗꯣꯛꯈ꯭ꯔꯕꯅꯤ꯫ ꯍꯤꯔꯥ ꯗꯥꯏꯃꯟ ꯑꯁꯦꯡꯕ ꯅꯪꯗꯤ ꯑꯩꯒꯤ ꯈꯨꯠꯇ ꯂꯩꯔꯦ꯫ ꯑꯗꯨꯒ ꯑꯁꯣꯝꯗꯅ ꯈꯨꯟꯖꯥ ꯃꯁꯦꯟ ꯃꯃꯜ ꯌꯥꯎꯗ꯭ꯔꯕ ꯅꯨꯡ ꯃꯆꯥ ꯑꯗꯨꯒꯤꯗꯃꯛ ꯈꯠꯅꯔꯤ꯫ ꯈꯨꯗꯣꯡꯆꯥꯕ ꯂꯩꯔꯕꯗꯤ ꯑꯩꯒꯤ ꯑꯩꯒꯤ ꯍꯥꯏꯕ ꯋꯥꯈꯜꯅ ꯃꯥꯡ ꯊꯥꯔꯛꯇꯨꯅ ꯃꯔꯨꯞ ꯃꯄꯥꯡ ꯁꯥꯒꯩ ꯅꯥꯇꯩ ꯍꯥꯏꯕ ꯑꯃꯠꯇ ꯍꯦꯛ ꯎꯔꯛꯇ꯭ꯔꯦ꯫ ꯈꯟꯊꯕ ꯉꯝꯗꯕ ꯇꯥꯏꯕꯪ ꯃꯤꯑꯣꯏꯕꯒꯤ ꯂꯤꯆꯠ ꯍꯥꯏꯔꯤꯁꯦ꯫ ꯅꯪꯅ ꯃꯔꯝ ꯑꯣꯏꯗꯨꯅ ꯈꯨꯟꯖꯥ ꯃꯈꯩ ꯃꯄꯨꯛ ꯐꯅꯔꯛꯇ꯭ꯔꯦ꯫ ꯑꯃꯒ ꯑꯃꯒ ꯐꯨꯅ ꯆꯩꯅꯔꯛꯂꯦ꯫ ꯅꯪ ꯍꯦꯛ ꯂꯩꯔꯤꯕ ꯃꯈꯩꯗꯤ ꯃꯈꯣꯏ ꯃꯁꯦꯟꯒꯤ ꯂꯥꯟꯁꯤ ꯂꯦꯞꯄꯣꯏꯗꯧꯔꯤ꯫ ꯑꯗꯨꯅ ꯉꯁꯤ ꯍꯥꯏꯕ ꯅꯨꯃꯤꯠ ꯑꯁꯤꯗꯒꯤ ꯂꯨꯔꯕ ꯂꯥꯏꯖ ꯏꯔꯣꯜ ꯅꯨꯡꯁꯤꯗ ꯅꯪ ꯂꯨꯞꯇꯨꯅ ꯂꯩꯈ꯭ꯔꯣꯀꯣ꯫ ꯑꯗꯨꯒ ꯍꯤꯔꯥ ꯗꯥꯏꯃꯟ ꯑꯁꯤꯒꯤ ꯃꯄꯨ ꯑꯣꯏꯔꯝꯕ ꯅꯍꯥꯛꯀꯤ ꯊꯋꯥꯏꯁꯨ ꯑꯃꯨꯛ ꯍꯜꯂꯛꯂꯅꯨ꯫ ꯂꯥꯏꯔꯝꯂꯦꯟꯗ ꯅꯨꯡꯉꯥꯏꯅ ꯄꯣꯊꯥꯔꯣꯀꯣ꯫ ꯏꯃꯥ, ꯑꯩꯉꯣꯟꯗ ꯇꯥꯟꯅꯔꯛꯀꯅꯨꯅꯦ ꯅꯣꯏꯕꯣ꯫ ꯅꯣꯏꯒꯤ ꯍꯤꯔꯥ ꯗꯥꯏꯃꯟꯗꯨ ꯂꯧꯖꯍꯧꯔꯣ ꯍꯥꯏꯅ ꯄꯤꯊꯣꯛꯑꯝꯃꯕ ꯃꯛꯇꯗ ꯇꯥꯟꯅꯕ ꯂꯦꯞꯇ꯭ꯔꯤꯗꯣ ꯀꯩꯒꯤꯅꯣ ꯅꯣꯏꯕꯣ? ꯌꯥꯔꯦꯃꯤ, ꯇꯥꯟꯅꯔꯛꯑꯅꯨꯅꯦ ꯅꯣꯏꯕꯣ꯫ ꯑꯃꯦꯔꯤꯀꯥ ꯆꯠꯅꯤꯡꯉꯨꯕ꯭ꯔꯕꯨ ꯊꯋꯥꯏ ꯃꯥꯡꯕ ꯀꯩꯅꯣꯝ ꯇꯧꯗꯣꯔꯤ ꯑꯩ꯫ ꯇꯣꯅꯥꯎ! ꯇꯣꯅꯥꯎ! ꯍꯤꯔꯥ ꯗꯥꯏꯃꯟ ꯑꯁꯦꯡꯕꯗꯣ ꯃꯥꯅ ꯁꯣꯏꯗꯅ ꯄꯥꯏꯔꯝꯒꯅꯤ꯫ ꯃꯁꯤ ꯇꯥꯟꯅꯧ꯫ ꯕꯣꯁ! ꯇꯣꯅꯥꯎꯗꯤ ꯑꯁꯤꯗ ꯆꯦꯜꯂꯛꯑꯦ, ꯕꯣꯁ꯫ ꯍꯤꯔꯥ ꯗꯥꯏꯃꯟꯗꯣ ꯃꯥꯅ ꯄꯥꯏꯔꯝꯅꯤ, ꯕꯣꯁ꯫ ꯅꯨꯄꯤ ꯃꯌꯥꯝꯅ ꯇꯥꯟꯅꯔꯤꯁꯦ ꯑꯗꯨꯒꯤ ꯑꯣꯏꯔꯝꯅꯤ, ꯕꯣꯁ꯫ ꯄꯨꯛꯆꯥꯎ, ꯒꯥꯔꯤ ꯈꯥꯝꯃꯨ꯫ ꯑꯩ ꯇꯣꯅꯥꯎ, ꯑꯩꯒꯤ ꯍꯤꯔꯥ ꯗꯥꯏꯃꯟ ꯑꯗꯨ ꯄꯤꯔꯛꯎ ꯀꯗꯥꯏ? ꯅꯠꯇ꯭ꯔꯕꯗꯤ ꯅꯪ ꯃꯊꯣꯡ ꯀꯌꯥ ꯆꯥꯔꯣꯏꯍꯦ ꯏꯕꯣ꯫ ꯍꯩ, ꯂꯝꯍꯦꯟ ꯇꯨꯍꯦꯟꯕ ꯆꯤꯟꯊꯤꯕ ꯁꯥ! ꯀꯩꯒꯤꯅꯣ ꯅꯣꯏꯅ ꯅꯆꯤꯟ ꯑꯗꯨꯛ ꯌꯥꯝ ꯊꯤꯔꯤꯗꯨꯕꯣ, ꯍꯥ? ꯔꯥꯖꯨ ꯕꯌꯥꯅ ꯌꯣꯟꯕ ꯑꯉꯥꯡꯒꯤ ꯁꯥꯟꯅꯄꯣꯠꯀꯤ ꯈꯨꯗꯣꯞꯇ ꯌꯥꯎꯕ ꯄ꯭ꯂꯥꯁꯇꯤꯛꯀꯤ ꯅꯨꯡꯗꯨꯕꯨ ꯅꯣꯏꯅ ꯂꯨꯄꯥ ꯀ꯭ꯔꯣꯔ ꯄꯤꯕ ꯍꯤꯔꯥ ꯗꯥꯏꯃꯟꯅꯤ ꯀꯥꯏꯅ ꯅꯆꯤꯟꯒ ꯊꯤꯔꯗꯅꯕ꯫ ꯍꯩ, ꯆꯤꯟꯊꯤꯕ ꯁꯥ! ꯅꯣꯏꯕꯨ ꯅꯃꯥꯏꯗꯨ ꯏꯀꯥꯏꯗ꯭ꯔꯣ, ꯍꯥ? ꯕꯣꯁ, ꯅꯪꯒꯤ ꯍꯤꯔꯥ ꯗꯥꯏꯃꯟꯗꯣ ꯇꯣꯅꯥꯎꯅ ꯑꯉꯥꯡꯒꯤ ꯁꯥꯟꯅꯄꯣꯠꯇ ꯌꯥꯎꯕ ꯅꯨꯡꯗꯨꯅꯤ ꯍꯥꯏꯅꯦ꯫ ꯀꯔꯤ ꯍꯥꯏꯕ? ꯑꯩꯒꯤ ꯃꯃꯜ ꯌꯥꯝꯈ꯭ꯔꯕ ꯍꯤꯔꯥ ꯗꯥꯏꯃꯟ ꯑꯗꯨ ꯅꯪꯅ ꯑꯉꯥꯡꯒꯤ ꯁꯥꯟꯅꯄꯣꯠꯅꯤ ꯍꯥꯏꯕ? ꯍꯩ ꯄꯨꯛꯆꯥꯎ, ꯃꯁꯤ ꯐꯨꯖꯤꯜꯂꯨꯅꯦ, ꯐꯨꯖꯤꯜꯂꯨ꯫ ꯅꯣꯏ ꯑꯃꯠꯇ ꯍꯧꯖꯤꯛꯇꯤ ꯅꯋꯥ ꯂꯧꯗ꯭ꯔꯦꯍꯦ꯫ ꯀꯤꯁꯨ ꯑꯃꯠꯇ ꯀꯤꯕꯤꯗ꯭ꯔꯦ꯫ ꯇꯣꯅꯥꯎ ꯏꯇꯤꯛ ꯈꯪꯍꯜꯂꯒꯦ ꯑꯗꯣ ꯉꯁꯤꯗꯤ ꯏꯄꯥꯔꯣꯝꯗꯒꯤ ꯄꯨꯔꯨꯝ ꯇꯔꯦꯠ, ꯏꯃꯥꯔꯣꯝꯗꯒꯤ ꯄꯨꯔꯨꯝ ꯇꯔꯦꯠ, ꯄꯨꯟꯅ ꯄꯨꯔꯨꯝ 32ꯅ ꯁꯥꯈꯤ ꯑꯣꯏꯁꯅꯨ꯫ ꯈꯣꯡꯄꯥꯛꯇꯅ ꯀꯥꯎꯗꯅ, ꯈꯨꯖꯤꯟꯇꯅ ꯈꯣꯠꯇꯨꯅ ꯌꯥꯏꯕꯤ ꯊꯋꯥꯏ ꯂꯧꯔꯒꯦꯗꯣ ꯈꯪꯒꯅꯤꯗꯣ ꯁꯔꯤ ꯁ꯭ꯋꯥꯍꯥ꯫ ꯏꯌꯥ! ꯏꯌꯥ! ꯌꯥ! ꯈꯪꯕ꯭ꯔꯥ ꯅꯣꯏ? ꯍꯥ? ꯈꯪꯕ꯭ꯔꯥ? ꯆꯦꯟꯒꯅꯨꯅꯦ! ꯆꯦꯟꯒꯅꯨꯅꯦ! ꯂꯥꯎꯅꯦ! ꯍꯩꯃꯥ, ꯇꯣꯅꯥꯎꯁꯤꯗꯤ ꯃꯑꯣꯡ ꯑꯃꯅꯤꯅꯦ꯫ ꯃꯥꯒꯤꯁꯤꯗꯤ ꯑꯩꯈꯣꯏꯁꯨ ꯐꯨꯔꯛꯀꯗꯧꯕ ꯃꯥꯟꯁꯤꯜꯂꯛꯑꯦ ꯍꯥꯏꯕ, ꯏꯆꯦ ꯄꯁꯣꯟ ꯅꯪꯕꯣ꯫ ꯂꯥꯎꯅꯦ! ꯅꯔꯤꯜ ꯂꯩꯔꯗꯤ ꯂꯥꯎꯅꯦ! ꯇꯣꯅꯥꯎ ꯏꯇꯤꯛ ꯈꯪꯍꯜꯂꯒꯦꯅꯦ! ꯆꯦꯟꯒꯅꯨꯅꯦ! ꯆꯦꯟꯒꯅꯨꯅꯦ ꯅꯣꯏꯕꯣ! ꯅꯣꯏꯁꯨ ꯈꯪꯒꯅꯤ꯫ ꯂꯝ ꯍꯦꯜꯂꯗꯤꯅꯦ, ꯅꯨꯄꯤꯁꯨ ꯐꯣꯏꯗꯦ ꯍꯥꯏꯕ ꯂꯩꯇꯕꯅꯤ꯫ ꯑꯩꯅ ꯂꯩꯀꯥꯏꯒꯤ ꯏꯇꯩꯃꯁꯤꯡꯅꯦꯅ ꯈꯨꯠ ꯊꯥꯗꯕꯁꯤꯗ ꯌꯥꯝ ꯍꯦꯟꯖꯜꯂꯦꯅꯦ ꯅꯣꯏ꯫ ꯏꯌꯥ! ꯆꯥꯎꯕꯤ, ꯇꯣꯅꯥꯎꯁꯦ ꯃꯑꯣꯡ ꯑꯃ ꯇꯧꯔꯦ꯫ ꯆꯦꯜꯍꯧꯔꯁꯤꯍꯦ꯫ ꯑꯩꯁꯦ ꯀꯤꯗꯤ ꯀꯤꯕꯖꯥꯠꯅꯤꯍꯦ꯫ ꯍꯩꯃꯥ, ꯇꯥ ꯈꯣꯏꯗꯨꯝ, ꯍꯤꯔꯥ ꯗꯥꯏꯃꯟꯗꯨ ꯇꯣꯅꯥꯎꯅ ꯄꯥꯏꯈ꯭ꯔꯦ ꯍꯥꯏꯅ ꯇꯥꯏ꯫ ꯑꯗꯣ ꯃꯥꯕꯨ ꯀꯗꯥꯏꯗ ꯂꯩꯍꯧꯒꯦ ꯍꯥꯏꯕ? ꯇꯣꯔꯣ, ꯅꯪ ꯇꯣꯅꯥꯎ ꯊꯤꯔꯒ ꯀꯩꯗꯧꯒꯦ ꯍꯥꯏꯔꯤꯅꯣ ꯍꯥ? ꯀꯩꯅꯣꯍꯦ? ꯍꯤꯔꯥ ꯗꯥꯏꯃꯟꯗꯣ ꯃꯥꯅ ꯄꯥꯏꯔꯕꯅꯤꯅ ꯑꯩ ꯃꯉꯣꯟꯗ ꯑꯣꯏꯅ ꯂꯩꯔꯗꯣꯏꯅꯤ ꯀꯩꯅꯣ꯫ ꯑꯣ ꯇꯣꯅꯥꯎ! ꯑꯣ ꯇꯣꯅꯥꯎ! ꯍꯤꯔꯥ ꯗꯥꯏꯃꯟꯗꯣ ꯍꯧꯖꯤꯛꯇꯤ ꯅꯪꯅ ꯄꯥꯏꯔꯕꯅꯤꯅ ꯑꯩ ꯅꯪꯉꯣꯟꯗ ꯑꯣꯏꯅ ꯂꯩꯔꯗꯣꯏꯅꯤꯀꯣ꯫ ꯑꯣ ꯇꯣꯅꯥꯎ! ꯇꯣꯔꯣ, ꯅꯪ ꯑꯗꯨꯃꯥꯏꯅ ꯍꯥꯏꯒꯅꯨ ꯍꯥꯏꯕ꯫ ꯍꯣ ꯇꯣꯅꯥꯎ, ꯍꯤꯔꯥ ꯗꯥꯏꯃꯟꯗꯨ ꯅꯪꯅ ꯄꯥꯏꯔꯕꯅꯤꯅ ꯍꯧꯖꯤꯛꯇꯤ ꯑꯩ ꯅꯪꯉꯣꯟꯗ ꯂꯩꯔꯗꯣꯏꯅꯤꯀꯣ꯫ ꯑꯩ ꯂꯥꯛꯑꯦꯍꯦ ꯇꯣꯅꯥꯎ꯫ ꯃꯁꯤꯗꯤ ꯏꯆꯦ ꯇꯣꯔꯣꯒꯤ ꯃꯈꯣꯟꯅꯤꯅꯦ꯫ ꯃꯥꯒꯤꯁꯦ ꯑꯩꯉꯣꯟꯗ ꯂꯩꯔꯅꯤ ꯍꯥꯏꯔꯤꯅꯦ꯫ ꯀꯔꯤꯅꯣꯅꯦ ꯇꯧꯔꯤꯁꯤꯕꯣ? ꯇꯣꯅꯥꯎ, ꯅꯪꯒꯤ ꯂꯥꯏꯕꯛꯁꯤꯕꯨ ꯅꯨꯄꯤ ꯃꯌꯥꯝꯁꯤꯅ ꯀꯣꯏꯇꯥꯟ ꯇꯥꯟꯅꯧ ꯍꯥꯏꯗꯨꯅ ꯇꯝꯂꯕ꯭ꯔꯥ ꯍꯥꯏꯕ? ꯑꯁ, ꯀꯥꯟꯅꯗꯦ ꯁꯤꯗꯤ꯫ ꯀꯗꯥꯏꯗꯅꯣꯃ ꯂꯣꯜꯍꯧꯕꯅ ꯐꯔꯅꯤ ꯁꯤꯗꯤ꯫ ꯍꯩꯃꯥ, ꯇꯣꯅꯥꯎ, ꯅꯪ ꯆꯦꯟꯈꯤꯅꯣ ꯍꯥꯏꯕ, ꯉꯥꯏꯈꯣ ꯍꯥꯏꯕ꯫ ꯑꯣ, ꯑꯩ ꯃꯁꯤꯒꯤ ꯏꯁꯤꯡꯁꯤꯗ ꯆꯣꯡꯊꯣꯛꯍꯧꯕꯅ ꯐꯔꯅꯤ꯫ ꯍꯩꯃꯥ, ꯇꯣꯅꯥꯎꯗꯤ ꯀꯗꯥꯏꯗ ꯃꯥꯡꯈ꯭ꯔꯦ? ꯏꯁꯤꯡ ꯃꯅꯨꯡꯗ ꯂꯣꯠꯂꯗꯤ ꯏꯆꯦ ꯇꯣꯔꯣꯅ ꯎꯕ ꯐꯪꯉꯔꯣꯏꯗꯅ꯫ ꯏꯁꯤꯡ ꯃꯅꯨꯡꯗ ꯂꯣꯠꯄꯒꯤ ꯃꯁꯤꯃꯗꯤ ꯀꯥꯟꯅꯔꯦꯍꯦ꯫ ꯍꯣꯔꯦꯟ ꯐꯖꯅ ꯊꯣꯡꯉꯒ ꯆꯥꯔꯒꯦ꯫ ꯇꯥ ꯈꯣꯏꯗꯣ, ꯄꯨꯈ꯭ꯔꯤ ꯃꯄꯥꯟꯁꯤꯗ ꯀꯞꯇꯨꯅ ꯂꯩꯔꯗꯤ ꯀꯩꯗꯧꯔꯦ, ꯍꯥ? ꯇꯣꯅꯥꯎ, ꯇꯣꯔꯣꯗꯣ ꯅꯪꯅ ꯂꯨꯍꯣꯡꯉꯅꯤ ꯍꯥꯏꯗꯨꯅ ꯆꯠꯈ꯭ꯔꯕꯗꯤ, ꯇꯣꯔꯣꯗꯤ ꯀꯗꯥꯏ, ꯍꯥ? ꯑꯁ, ꯇꯥ ꯈꯣꯏꯗꯣ, ꯋꯥꯊꯤ ꯋꯥꯔꯦꯝꯗꯣ ꯉꯥꯡꯒꯅꯨ, ꯇꯣꯛꯑꯣ꯫ ꯑꯩ ꯏꯆꯦ ꯇꯣꯔꯣꯒ ꯂꯨꯍꯣꯡꯕ ꯉꯝꯃꯣꯏꯀꯣ꯫ ꯅꯣꯏꯒꯤ ꯍꯤꯔꯥ ꯗꯥꯏꯃꯟꯒꯤ ꯋꯥꯔꯤꯁꯤ ꯇꯣꯛꯑꯁꯤ꯫ ꯋꯥꯊꯤ ꯋꯥꯔꯦꯝ ꯉꯥꯛꯇꯅꯤ꯫ ꯑꯗꯨꯏ ꯁꯔꯨꯛꯄꯨꯗꯤꯅꯦ, ꯁꯤꯒꯤ ꯉꯥꯁꯤ ꯑꯣꯏꯅ ꯊꯣꯡꯉꯒ ꯆꯥꯔꯨꯔꯁꯤ ꯂꯥꯛꯑꯣ꯫ ꯍꯥ? ꯑꯗꯨꯅ ꯐꯔꯗ꯭ꯔꯥ, ꯇꯣꯅꯥꯎ?